ꯄꯨꯟꯁꯤꯁꯤꯅ ꯇꯧꯔꯤꯁꯦ꯫ ꯆꯥꯛ ꯑꯃꯨꯛ ꯊꯣꯡ, ꯀꯣꯜ ꯂꯤꯛ ꯑꯃꯨꯛ ꯐꯦꯡ꯫ ꯂꯣꯏꯕ ꯇꯥꯔꯦ꯫ ꯅꯨꯄꯤ ꯑꯃꯇꯪ ꯂꯩꯖꯔꯝꯕꯗꯨꯁꯨ ꯁꯤꯒꯟꯕꯤ ꯑꯣꯏ ꯑꯣꯏꯔꯗꯅ ꯉꯟꯇꯥꯅ ꯍꯦꯛ ꯁꯤꯗꯣꯛꯈꯤꯕ꯫ ꯏꯆꯥ ꯅꯨꯄꯥ ꯑꯃ ꯂꯩꯕꯗꯨꯁꯨ ꯁ꯭ꯀꯨꯜ ꯆꯠꯈꯤꯕꯅꯤ꯫ ꯍꯜꯂꯛ ꯇꯥꯔꯗꯤ ꯆꯥꯛ ꯂꯥꯝꯃꯦ ꯍꯥꯏꯔꯅꯤ꯫ ꯑꯩꯈꯣꯏ ꯕꯕꯥꯗꯣ ꯆꯥꯛ ꯂꯣꯏꯔꯝꯈꯤꯗꯣꯏ ꯖꯥꯠꯂꯥ? ꯑꯁ, ꯃꯕꯨꯛꯁꯦ ꯂꯥꯝꯕꯅ ꯌꯥꯗ꯭ꯔꯦ ꯑꯩ꯫ ꯑꯁ꯫ ꯕꯕꯥ! ꯑꯦ, ꯍꯜꯂꯦꯅ꯫ ꯕꯕꯥ! ꯂꯦ, ꯆꯥꯛ ꯂꯥꯛꯑꯦꯅ꯫ ꯑꯦ, ꯕꯕꯥ, ꯑꯩ ꯆꯥꯛ ꯂꯥꯝꯃꯦꯉꯣ꯫ ꯆꯥꯛꯇꯤ ꯊꯤꯗ꯭ꯔꯤꯅꯦꯍꯦ꯫ ꯑꯩ ꯊꯤꯕꯤꯔꯒꯦ꯫ ꯑꯦ, ꯑꯗꯨ ꯅꯣꯏ ꯉꯁꯤ ꯃꯦꯠꯀꯤ ꯑꯦꯛꯖꯥꯝ ꯍꯥꯏꯗꯣꯛꯅꯤ ꯍꯥꯏꯗꯥꯏ? ꯑꯥ꯫ ꯑꯗꯨ ꯀꯃꯥꯏꯅ ꯇꯧꯕ? ꯑꯩ ꯈꯪꯗꯦ ꯕꯕꯥ, ꯑꯩ ꯆꯥꯛ ꯂꯥꯝꯃꯦꯕ꯫ ꯑꯩ ꯗ꯭ꯔꯦꯁ ꯑꯝꯇ ꯍꯣꯡꯗꯣꯛꯎꯒꯦꯀꯣ ꯕꯕꯥ꯫ ꯅꯪ ꯂꯩꯔꯝꯃꯨꯀꯣ ꯕꯕꯥ꯫ ꯑꯦꯛꯖꯥꯝ ꯍꯥꯏꯗꯣꯛꯄ ꯅꯠꯇ꯭ꯔꯥ? ꯂꯩꯔꯝꯃꯨ ꯕꯕꯥ꯫ ꯑꯦ, ꯏꯆꯥꯟꯁꯦ ꯃꯑꯣꯡ ꯑꯃꯅꯤꯅ ꯃꯥꯏꯁꯦ꯫ ꯑꯦ, ꯑꯩꯉꯣꯟꯗ ꯀꯗꯔꯒ ꯇꯧꯒꯦ ꯈꯜꯂꯤ ꯃꯥꯜꯂꯦ ꯃꯥꯏꯁꯦ꯫ ꯑꯦ, ꯀꯩꯅꯣ ꯃꯥꯏ ꯁꯦꯗꯨꯜꯁꯦ? ꯀꯩꯅꯣ ꯃꯣꯏꯒꯤ ꯏꯁꯜꯂꯤꯅꯤ ꯃꯥꯏꯁꯦ꯫ ꯅꯨꯡꯉꯥꯏꯅꯤꯗꯅ ꯅꯪ꯫ ꯅꯪ ꯅꯨꯡꯉꯥꯏꯅꯤ ꯅꯪ꯫ ꯁꯤ ꯑꯣꯏꯔꯗꯤ ꯌꯥꯔꯦ꯫ ꯑꯩ ꯗ꯭ꯔꯦꯁ ꯍꯣꯡꯗꯣꯛꯑꯒꯦ꯫ ꯐꯨꯔꯤꯠꯀ ꯈꯔ ꯂꯥꯡꯁꯤꯜꯂꯝꯃꯒꯦꯗ ꯍꯦꯛꯇ꯫ ꯑꯩꯈꯣꯏ ꯕꯕꯥꯗ ꯌꯦꯡꯍꯜꯂꯨꯒꯦ꯫ ꯈꯪꯉꯦ ꯃꯁꯤ ꯑꯉꯥꯡꯁꯦ꯫ ꯑꯩꯉꯣꯟꯗꯕꯨ ꯑꯣꯏꯗ ꯄꯥꯗꯕꯒ ꯇꯧꯒꯦ ꯈꯜꯂꯤ ꯃꯥꯜꯂꯦ꯫ ꯑꯄꯥ ꯑꯩꯉꯣꯟꯗꯕꯨ ꯑꯣꯏꯗ ꯄꯥꯗꯕ ꯇꯧꯒꯦ ꯈꯜꯂꯤ ꯃꯥꯜꯂꯦ꯫ ꯑꯣꯏꯗ ꯄꯥꯗꯕ꯫ ꯕꯕꯥ, ꯑꯩ ꯆꯥꯛ ꯂꯥꯝꯃꯦꯉꯣ꯫ ꯆꯥꯛ ꯂꯥꯝꯃꯦ? ꯆꯥꯛ ꯂꯥꯝꯃꯒ ꯂꯩ꯫ ꯕꯕꯥ, ꯇꯨ, ꯑꯩꯈꯣꯏꯒꯤ ꯐꯨꯜ ꯃꯥꯔꯛꯇꯤ 90ꯅꯦꯕꯀꯣ꯫ ꯑꯣ, ꯐꯨꯜ ꯃꯥꯔꯛ 90? 90ꯒꯤ ꯃꯅꯨꯡꯗ? ꯑꯦ, ꯕꯕꯥ, ꯀꯩꯅꯣꯝ ꯅꯞꯄꯤꯉꯣ ꯈꯣꯡꯗ꯫ ꯐꯝ, ꯐꯝ, ꯐꯝ꯫ 90ꯒꯤ ꯃꯅꯨꯡꯗ ꯅꯪꯒꯤꯁꯦ 90 ꯐꯪꯉꯤ ꯁꯤꯅꯦꯕꯀꯣ? ꯑꯩ 90 ꯐꯪꯉꯤ꯫ 90 ꯐꯪꯉꯤꯕ? ꯄꯦꯟꯁꯤꯜ ꯂꯩꯕ꯭ꯔꯥ? ꯄꯦꯟꯁꯤꯜ ꯀꯩꯒꯤꯅꯣ, ꯕꯕꯥ? ꯄꯦꯟꯁꯤꯜ ꯄꯨꯔꯛꯑꯣ꯫ ꯄꯨꯔꯛꯀꯦ, ꯕꯕꯥ꯫ ꯂꯩꯔꯝꯃꯨꯀꯣ, ꯕꯕꯥ꯫ ꯕꯕꯥ, ꯁꯦ, ꯄꯦꯟꯁꯤꯜꯁꯦ꯫ ꯁꯦ꯫ ꯅꯪ ꯍꯥꯏꯁꯦ 90ꯒꯤ ꯃꯅꯨꯡꯗ 90 ꯐꯪꯉꯤ ꯁꯤꯅꯦꯕꯀꯣ? 90 ꯐꯪꯉꯤꯉꯣ꯫ ꯇꯨ, ꯁꯤꯗꯩ ꯑꯣꯖꯥꯅ ꯎꯔꯤ ꯃꯤ ꯇꯨꯗ꯫ ꯁꯤꯗ ꯑꯩ ꯁꯥꯏꯟ ꯇꯧꯗꯣꯏꯅꯦꯕꯀꯣ? ꯑꯧ, ꯑꯧ꯫ ꯇꯨ ꯇꯤꯡꯊꯣꯛ꯫ ꯀꯩꯒꯤꯅꯣ, ꯕꯕꯥ? 9 ꯐꯪꯉꯒ ꯅꯪꯅ 0 ꯍꯥꯞꯆꯟꯕ ꯅꯠꯇ꯭ꯔꯥ? ꯅꯠꯇꯦ, ꯕꯕꯥ꯫ ꯅꯠꯇꯦ? ꯅꯠꯇꯦ, ꯑꯩ ꯅꯠꯇꯦꯕ, ꯅꯠꯇꯦꯕ꯫ ꯅꯪꯅ ꯈꯜꯂꯤꯁꯦ ꯑꯩꯁꯦ ꯌꯥꯝ ꯄꯪꯕ꯫ ꯅꯪꯁꯦ ꯅꯨꯄꯨ ꯑꯣꯏꯕꯅꯤꯅꯦ꯫ ꯈꯟꯗꯦ, ꯕꯕꯥ꯫ ꯕꯕꯥ, ꯆꯥꯛ ꯂꯥꯝꯃꯦꯕ꯫ ꯃꯁꯤ ꯆꯥꯛ ꯀꯣꯟꯅ꯫ ꯖꯤꯔꯣ ꯖꯤꯔꯣ ꯍꯥꯞꯆꯤꯟꯕ꯫ ꯑꯩ ꯅꯠꯇꯦ, ꯅꯠꯇꯦ, ꯖꯤꯔꯣ ꯖꯤꯔꯣ ꯍꯥꯞꯆꯤꯟꯕ ꯅꯠꯇ꯭ꯔꯥ? ꯅꯠꯇꯦ, ꯕꯕꯥ꯫ ꯅꯪ ꯖꯤꯔꯣ ꯖꯤꯔꯣ ꯅꯪ ꯍꯥꯞꯆꯤꯟꯕ ꯅꯠꯇ꯭ꯔꯥ? ꯅꯠꯇꯦ, ꯕꯕꯥ, ꯑꯩ ꯍꯥꯞꯇꯦ꯫ ꯑꯣ, ꯖꯤꯔꯣ ꯖꯤꯔꯣ ꯅꯪ ꯍꯥꯞꯆꯤꯟꯕ ꯅꯠꯇ꯭ꯔꯥ? ꯅꯠꯇꯦ, ꯕꯕꯥ, ꯅꯠꯇꯦ꯫ ꯑꯣ꯫ ꯐꯩ ꯑꯗꯨꯗꯤ꯫ ꯁꯤꯒꯤ ꯖꯤꯔꯣꯁꯦ ꯅꯪꯅ ꯍꯥꯞꯆꯤꯟꯕ ꯅꯠꯇ꯭ꯔꯥ? ꯅꯠꯇꯦ, ꯕꯕꯥ꯫ ꯅꯪꯅ ꯍꯥꯞꯆꯤꯟꯕ ꯅꯠꯇꯦ? ꯅꯠꯇꯦ, ꯕꯕꯥ꯫ ꯀꯥꯈꯠꯂꯣ꯫ ꯑꯦ, ꯀꯥꯈꯠꯈꯤꯅꯨ꯫ ꯀꯩꯒꯤꯅꯣ, ꯕꯕꯥ? ꯀꯣꯏꯕ ꯄꯨꯗꯧ ꯃꯥꯟꯕ꯭ꯔꯥ? ꯑꯧ, ꯀꯣꯏꯕ ꯆꯠꯁꯤ, ꯕꯕꯥ꯫ ꯅꯠꯇꯦ, ꯅꯈꯨꯠꯇꯣ꯫ ꯁꯤ ꯈꯨꯠꯁꯤꯅ ꯎꯍꯟꯕ ꯅꯠꯇ꯭ꯔꯥ? ꯃꯥꯅꯦ꯫ ꯁꯤ ꯈꯨꯠꯁꯤꯅ ꯎꯍꯟꯕꯅꯦꯕ ꯅꯠꯇ꯭ꯔꯥ? ꯃꯥꯅꯦ, ꯕꯕꯥ꯫ ꯁꯤ ꯈꯨꯠꯁꯤꯅ ꯐꯨꯟ ꯃꯥꯔꯛ ꯐꯪꯍꯟꯕ ꯅꯠꯇ꯭ꯔꯥ? ꯃꯥꯅꯦ, ꯕꯕꯥ꯫ ꯁꯨꯃꯥꯏꯅ ꯊꯝꯃꯨ꯫ ꯊꯝꯃꯕ? ꯊꯝꯃꯦ, ꯕꯕꯥ꯫ ꯕꯕꯥ! ꯕꯕꯥ, ꯀꯩꯅꯣ? ꯀꯩꯅꯣ? ꯖꯤꯔꯣꯁꯦ ꯅꯪꯅ ꯍꯥꯞꯆꯤꯟꯕ ꯅꯠꯇ꯭ꯔꯥ? ꯅꯠꯇꯦ, ꯅꯠꯇꯦ꯫ ꯅꯠꯇꯤꯌꯦ? ꯕꯕꯥ, ꯈꯨꯠ ꯊꯥꯗꯣꯛꯈꯤ, ꯕꯕꯥ, ꯈꯨꯠ ꯊꯥꯗꯣꯛꯈꯤ꯫ ꯖꯤꯔꯣꯁꯦ ꯅꯪꯅ ꯍꯥꯞꯆꯤꯟꯕ ꯅꯠꯇꯦ? ꯅꯠꯇꯦ꯫ ꯅꯠꯇꯦ? ꯅꯠꯇꯦ꯫ ꯅꯠꯇꯦ꯫ ꯁꯤ ꯅꯪꯅ ꯍꯥꯞꯆꯤꯟꯕ ꯅꯠꯇ꯭ꯔꯥ? ꯅꯠꯇꯦ, ꯕꯕꯥ꯫ ꯖꯤꯔꯣꯁꯦ ꯅꯪ ꯍꯥꯞꯆꯤꯟꯕ ꯅꯠꯇ꯭ꯔꯥ? ꯅꯠꯇꯦ꯫ ꯅꯠꯇꯤꯌꯦ? ꯅꯠꯇꯦ, ꯕꯕꯥ꯫ ꯁꯣꯝꯗ ꯄꯣꯠ ꯂꯦꯞꯄꯨ꯫ ꯀꯩꯅꯣ, ꯕꯕꯥ? ꯁꯣꯝꯗ ꯄꯣꯠ ꯂꯦꯞꯄꯨ꯫ ꯁꯣꯝꯗ ꯄꯣꯠ ꯂꯦꯞꯄꯨ꯫ ꯀꯩꯅꯣ? ꯀꯩꯅꯣ? ꯑꯦ, ꯀꯩꯅꯣ? ꯀꯩꯅꯣ, ꯕꯕꯥ? ꯖꯤꯔꯣꯁꯦ ꯅꯪꯅ ꯍꯥꯞꯆꯤꯟꯕ ꯍꯥꯞꯇꯦ, ꯍꯥꯞꯇꯦ꯫ ꯁꯤꯁꯦ ꯅꯪꯅ ꯍꯥꯞꯆꯤꯟꯕ ꯅꯠꯇꯦ? ꯍꯥꯞꯇꯦ, ꯕꯕꯥ, ꯍꯥꯞꯇꯦ꯫ ꯅꯠꯇꯦ? ꯅꯠꯇꯦ꯫ ꯁꯤꯒꯤ ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯅꯠꯇꯦ, ꯕꯕꯥ꯫ ꯁꯤꯒꯤ ꯖꯤꯔꯣꯁꯦ ꯅꯪꯅ ꯍꯥꯞꯆꯤꯟꯕ ꯅꯠꯇ꯭ꯔꯥ? ꯍꯥꯞꯇꯦ, ꯍꯥꯞꯇꯦ꯫ ꯅꯪꯅ ꯍꯥꯞꯆꯤꯟꯕ ꯅꯠꯇꯦ? ꯍꯥꯞꯇꯦ, ꯑꯩ ꯍꯥꯞꯇꯦ꯫ ꯇꯔꯥꯅꯤ ꯀꯩꯅꯣ? ꯒ꯭ꯔꯤꯒꯥꯏꯌꯦ, ꯀꯩꯅꯣ, ꯕꯕꯥ? ꯀꯛꯊꯠꯂꯣ꯫ ꯀꯩꯒꯤꯅꯣ, ꯕꯕꯥ? ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯅꯠꯇꯦ꯫ ꯅꯪꯅ ꯍꯥꯞꯆꯤꯟꯕ ꯅꯠꯇꯦ? ꯅꯠꯇꯦ꯫ ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯍꯥꯞꯇꯦ, ꯍꯥꯞꯇꯦ, ꯕꯕꯥ꯫ ꯅꯪꯅ ꯍꯥꯞꯆꯤꯟꯕ ꯅꯠꯇꯦ? ꯍꯥꯞꯇꯦ, ꯍꯥꯞꯇꯦ꯫ ꯁꯤꯁꯨ ꯌꯥꯗ꯭ꯔꯕ? ꯍꯩ! ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯍꯥꯞꯇꯦ, ꯕꯕꯥ꯫ ꯍꯥꯞꯇꯦ? ꯍꯥꯞꯇꯦ꯫ ꯍꯧꯖꯤꯛꯀꯤ ꯃꯩꯅ ꯆꯤꯡꯕꯗꯣ ꯈꯪꯉꯤꯀꯣ? ꯈꯪꯉꯦ꯫ ꯖꯤꯔꯣꯁꯦ ꯅꯪꯅ ꯍꯥꯞꯆꯤꯟꯕ ꯅꯠꯇꯦ? ꯍꯥꯞꯇꯦ, ꯕꯕꯥ꯫ ꯀꯥꯈꯠꯂꯣ, ꯑꯗꯨꯗꯤ ꯀꯥꯈꯠꯂꯣ꯫ ꯁꯤꯗ ꯀꯥꯈꯠꯂꯣ꯫ ꯍꯜꯂꯣ꯫ ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯍꯥꯞꯇꯦ꯫ ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯍꯥꯞꯇꯦ꯫ ꯍꯥꯞꯇꯤꯌꯦ? ꯖꯤꯔꯣꯁꯦ ꯅꯪꯅ ꯍꯥꯞꯆꯤꯟꯕ ꯅꯠꯇꯦꯀꯣ? ꯍꯥꯞꯇꯦ꯫ ꯁꯤꯗꯤ ꯍꯥꯞꯇꯦ? ꯍꯥꯞꯇꯦ꯫ ꯀꯣ? ꯅꯠꯇꯦ꯫ ꯀꯩꯅꯣ? ꯕꯕꯥ꯫ ꯁꯤꯗ꯭ꯔꯤꯖꯥꯠꯂꯣ? ꯕꯕꯥ ꯀꯧꯔꯤꯅꯦ꯫ ꯑꯣ, ꯍꯟꯗꯛꯁꯤꯗꯤ ꯃꯥ ꯑꯁꯦꯡꯕꯗꯤ ꯁꯣꯏꯗꯅ ꯍꯥꯏꯔꯛꯑꯅꯤ꯫ ꯖꯤꯔꯣꯁꯦ ꯅꯪꯅ ꯍꯥꯞꯆꯤꯟꯕ꯭ꯔꯥ ꯍꯥꯞꯆꯤꯟꯗꯕ꯭ꯔꯥ? ꯍꯥꯞꯇꯦ꯫ ꯖꯤꯔꯣꯁꯦ ꯅꯪꯅ ꯍꯥꯞꯄ ꯅꯠꯇꯦ? ꯍꯥꯞꯇꯦ, ꯕꯕꯥ꯫ ꯖꯤꯔꯣꯁꯦ ꯅꯪꯅ ꯍꯥꯞꯄ ꯍꯥꯞꯇꯕ꯭ꯔꯥ? ꯍꯥꯞꯇꯦ꯫ ꯖꯤꯔꯣꯁꯦ ꯅꯪꯅ ꯍꯥꯞꯄ ꯅꯠꯇ꯭ꯔꯥ? ꯍꯥꯞꯇꯦ, ꯕꯕꯥ꯫ ꯍꯥꯞꯇꯦ꯫ ꯑꯩ ꯍꯥꯞꯇꯦ꯫ ꯖꯤꯔꯣꯁꯦ ꯅꯪ ꯍꯥꯞꯄ ꯅꯠꯇꯦꯀꯣ? ꯍꯥꯞꯇꯦ꯫ ꯅꯪꯅ ꯍꯥꯞꯄ ꯅꯠꯇꯦ? ꯍꯥꯞꯇꯦ꯫ ꯀꯩꯅꯣ? ꯖꯤꯔꯣ ꯆꯦꯅꯦꯜ ꯍꯥꯞꯆꯤꯟꯕ ꯅꯠꯇ꯭ꯔꯥ? ꯖꯤꯔꯣ ꯆꯦꯅꯦꯜ ꯍꯥꯞꯄ ꯅꯠꯇꯦ? ꯖꯤꯔꯣ ꯆꯦꯅꯦꯜ ꯍꯥꯞꯄ꯭ꯔꯥ ꯍꯥꯞꯇꯕ꯭ꯔꯥ? ꯍꯥꯞꯇꯦ꯫ ꯖꯤꯔꯣ ꯆꯦꯅꯦꯜ ꯍꯥꯞꯄ꯭ꯔꯥ ꯍꯥꯞꯇꯕ꯭ꯔꯥ? ꯍꯥꯞꯇꯦ, ꯕꯕꯥ꯫ ꯍꯥꯞꯄ ꯅꯠꯇꯦ? ꯏꯃꯥꯗꯇꯪ ꯂꯩꯖꯔꯝꯃꯗꯤ ꯕꯕꯥ ꯅꯪ ꯇꯧꯔꯤꯁꯦ ꯇꯧꯔꯝꯃꯣꯏꯀꯣ꯫ ꯇꯥꯏꯃꯤꯡꯁꯤꯗ ꯃꯃꯥꯒ ꯑꯃꯨꯛ ꯄꯥꯟꯁꯤꯜꯂꯦ ꯇꯧꯔꯤ꯫ ꯅꯃꯥꯗꯨ ꯅꯨꯡꯁꯤꯕꯅꯤꯅꯦ꯫ ꯖꯤꯔꯣ ꯍꯥꯞꯇꯦ ꯍꯥꯏꯕ, ꯑꯩ ꯖꯤꯔꯣ ꯍꯥꯞꯇꯦ ꯍꯥꯏꯕ꯫ ꯅꯃꯥꯗꯨ ꯄꯥꯟꯁꯤꯜꯂꯛꯏꯗꯣ ꯀꯩꯒꯤꯅꯣ ꯍꯥꯏꯕꯅꯤꯃꯦ ꯅꯪꯕꯣ? ꯑꯁꯦꯡꯕꯩ ꯍꯥꯞꯇꯕ꯭ꯔꯣ ꯅꯪꯕꯣ? ꯍꯥꯞꯇꯦ ꯕꯕꯥ꯫ ꯑꯩꯗꯤ ꯈꯪꯗꯕꯗꯤ ꯏꯆꯥꯗꯤ ꯄꯪꯐꯨꯗ ꯐꯨꯔꯦ ꯇꯧꯔꯤꯁꯦ꯫ ꯑꯦ, ꯏꯆꯥꯁꯦ ꯀꯩꯅꯣ ꯇꯧꯔꯦ꯫ ꯑꯩ ꯋꯥꯔꯦ ꯕꯕꯥ꯫ ꯅꯃꯥꯗꯨ ꯅꯨꯡꯗꯤ ꯅꯨꯡꯁꯤꯕꯅꯤ꯫ ꯏꯆꯥꯁꯦ ꯑꯩꯗꯤ ꯈꯪꯗꯕꯅꯤ꯫ ꯄꯪꯐꯨꯗ ꯐꯨꯔꯨꯔꯦ ꯏꯆꯥꯁꯦ꯫ ꯑꯩꯅ ꯖꯤꯔꯣ ꯍꯥꯞꯇꯦ ꯍꯥꯏꯕꯅꯤ꯫ ꯅꯪꯒꯤ ꯐꯪꯕꯁꯤꯗ ꯑꯩ ꯏꯆꯥꯁꯦ ꯐꯨꯔꯨꯔꯦꯕ ꯇꯧꯔꯤꯁꯦ꯫ ꯊꯣꯡꯉꯁꯦ, ꯆꯥꯛ ꯂꯥꯝꯃꯦ ꯇꯥꯏ꯫ ꯑꯩꯅ ꯖꯤꯔꯣ ꯍꯥꯞꯇꯦ ꯍꯥꯏꯕꯅꯤ꯫ ꯈꯪꯉꯦ, ꯈꯪꯉꯦ, ꯅꯪ ꯖꯤꯔꯣ ꯍꯥꯞꯄ ꯑꯣꯏꯔꯝꯃꯣꯏ ꯈꯪꯉꯦ꯫ ꯑꯩꯅ ꯁꯣꯏꯗꯅꯀꯣ, ꯊꯥꯖꯗꯗꯅ ꯐꯨꯔꯨꯕ ꯍꯥꯏꯇꯥꯔꯦ꯫ ꯏꯆꯥꯅ 90 ꯐꯪꯉꯛꯄꯁꯤꯗ꯫ ꯕꯕꯥ, ꯑꯩ ꯖꯤꯔꯣꯗꯤ ꯁꯨꯡꯍꯥꯞ ꯍꯥꯞꯇꯦꯕ꯫ ꯖꯤꯔꯣꯗꯤ ꯍꯥꯞꯄ ꯅꯠꯇꯤꯌꯦ꯫ ꯑꯩ ꯈꯪꯉꯦ ꯀꯩꯗꯧꯔꯒꯦ, ꯅꯪ ꯖꯤꯔꯣꯗꯣ ꯅꯪꯅ ꯍꯥꯞꯄ ꯑꯣꯏꯔꯝꯃꯣꯏꯕ꯫ ꯐꯨꯜ ꯃꯥꯔꯛ ꯐꯪꯕꯁꯤꯗ ꯑꯩꯈꯣꯏ ꯊꯥꯖꯗꯕ ꯍꯥꯏꯇꯥꯔꯦ꯫ ꯁꯦ, ꯏꯆꯥꯅ ꯐꯨꯜ ꯃꯥꯔꯛ ꯐꯪꯉꯕꯅꯤꯅꯀꯣ, ꯑꯩ ꯌꯦꯟ ꯊꯣꯡꯒꯦ, ꯑꯩ ꯌꯦꯟ ꯂꯩꯔꯨꯒꯦ꯫ ꯕꯕꯥ, ꯑꯝꯇ ꯉꯥꯏꯈꯣ꯫ ꯀꯩꯗꯧꯔꯒꯦ? ꯄꯥꯕꯅ ꯈꯪꯗꯕ ꯑꯃ ꯂꯩꯌꯦꯕ꯫ ꯑꯩ ꯄꯥꯕꯅ ꯍꯥꯏꯒꯦꯕ꯫ ꯀꯩꯅꯣꯃꯦ? ꯖꯤꯔꯣꯗꯨꯗꯤ ꯑꯩꯅ ꯍꯥꯞꯄ ꯅꯠꯇꯦꯕ꯫ ꯖꯤꯔꯣ ꯆꯦꯅꯦꯜ ꯍꯥꯞꯄ ꯅꯠꯇꯤꯌꯦ? ꯅꯠꯇꯦꯕ, ꯕꯕꯥ꯫ ꯏꯆꯥꯁꯦ 90 ꯐꯪꯕꯅꯤꯅꯦ꯫ ꯇꯨ ꯕꯕꯥ, ꯇꯨ ꯁꯤꯗꯤ ꯌꯦꯡꯉꯨ ꯇꯨ꯫ ꯑꯩ ꯖꯤꯔꯣ ꯐꯪꯉꯤꯁꯦ ꯑꯩꯈꯣꯏ ꯕꯥꯅ ꯎꯔꯗꯤ ꯑꯩꯁꯨ ꯐꯨꯔꯅꯤ꯫ ꯑꯩ 9ꯁꯦ ꯑꯝꯇ ꯍꯥꯞꯄꯧꯒꯦ ꯁꯤꯗꯤ꯫ ꯑꯦ, ꯃꯨꯛ ꯊꯣꯛꯇ꯭ꯔꯦ꯫ ꯑꯁ, ꯃꯥꯜꯂꯦ, ꯁꯤꯕꯨꯗꯤ ꯃꯥꯜꯂꯦ꯫ ꯑꯁ, ꯗ꯭ꯔꯦꯁ ꯑꯃ ꯍꯣꯡꯗꯣꯛꯀꯦ, ꯑꯗꯨꯒ ꯕꯕꯥꯗ ꯎꯠꯂꯣꯒꯦ꯫ ꯑꯩ ꯒ꯭ꯌꯥꯟ ꯍꯥꯏꯐꯦꯠ ꯃꯝꯃꯤꯗ꯫ ꯖꯤꯔꯣꯁꯦ ꯑꯩꯅ ꯍꯥꯞꯄ ꯅꯠꯇꯦꯕ꯫ ꯖꯤꯔꯣꯁꯦ ꯅꯪ ꯍꯥꯞꯄ ꯅꯠꯇꯦ? ꯖꯤꯔꯣ ꯐꯪꯉꯗꯤ ꯄꯥꯕ ꯆꯥꯎꯅꯤꯅ ꯑꯩꯅ 9 ꯍꯥꯞꯆꯤꯟꯕꯅꯦꯕ꯫ ꯅꯪ ꯍꯥꯏꯁꯦ, ꯅꯪꯅ ꯐꯪꯉꯤꯁꯤꯅ ꯖꯤꯔꯣ ꯐꯪꯕ? ꯑꯗꯨꯒ 9 ꯍꯥꯞꯆꯤꯟꯕ? ꯑꯧ, ꯄꯥꯕ꯫ ꯄꯥꯕ꯫ ꯉꯁꯥꯏꯒꯤꯗꯨꯅ 9 ꯐꯪꯕꯒꯤ ꯈꯨꯐꯨ꯫ ꯍꯟꯗꯛꯀꯤꯁꯤꯅ ꯖꯤꯔꯣ ꯐꯪꯕꯒꯤ ꯈꯨꯐꯨ꯫ ꯑꯦ, ꯄꯥꯕ!